Wakat fam leitrabada Nangi pun sinabu Yai fagani kallava Zat karolapna Yingiri miyambo hamakta lifters mubangna ikon na kramjari mayamna ngasi pork pulak da pork aim pujare e ado yen ga alu hara ngau chile da mahi lere morok sidi ina phajana ba dum hapane ba sta kana to lere sa se dodi ho sa hono to je morok se tham ba hana fa ura mấy hay真係食過，mấy nháp rầm này, căng là đúng, ngầu rầm. Nha bạn. 비디오가 온다는 거 온다 오라 스모크 사이해 ꯃꯌꯥꯝꯅ ꯑꯩꯒꯤ ꯂꯩꯐꯝ ꯇꯣꯏꯅ ꯍꯪꯕꯗꯣ ꯑꯩꯗꯣ ꯕꯤꯁꯅꯨꯄꯨꯔꯗꯩꯅꯦꯕ ꯕꯤꯁꯅꯨꯄꯨꯔ ꯗꯥꯏꯔꯦꯛꯃꯛꯇꯤ ꯅꯠꯇꯦ ꯉꯧꯆꯣꯛꯄꯤꯑꯅ ꯈꯨꯡꯒꯪ ꯃꯆꯥ ꯑꯃ ꯂꯩꯌꯦꯕꯀꯣ ꯑꯗꯨꯗꯩꯅꯦ ꯑꯗꯨꯒ ꯃꯤꯡ ꯍꯪꯕꯗꯨꯁꯨ ꯃꯤꯡꯅ ꯕꯤꯀꯥꯁ ꯀꯧꯋꯦ ꯍꯧꯖꯤꯛ ꯈꯨꯔꯥꯏꯗ ꯂꯩꯕ ꯔꯦꯟꯇ 하나 남보를 내면 그 남보들이 남들 강해봐. 너 시다디 빵강다 도이네. 꾸인들이 꾸이들이 올라가. không có tôm phô nào
ꯑꯩꯗꯤ ꯋꯦꯠ ꯂꯣꯁ ꯇꯧꯍꯟꯕꯩꯀꯣ ꯄꯣꯛꯀꯨꯝꯕ ꯆꯥꯅꯤꯡꯗ꯭ꯔꯕꯅꯦ ꯑꯗꯨꯕꯨ ꯃꯌꯥꯝ ꯈꯜꯂꯒ ꯆꯥꯔꯛꯏꯅꯦ ꯌꯥꯝꯃꯟꯈ꯭ꯔꯦ ꯋꯦꯠ ꯂꯣꯁ ꯈꯨꯇꯧ ꯆꯨꯝꯃꯦ ꯍꯥꯏꯔꯛꯑꯅꯤ ꯇꯥꯡꯒꯠꯂꯦ ꯁꯥꯟ ꯇꯣꯠꯂ ꯆꯥꯕꯅꯤꯅ ꯉꯥꯎꯋꯦ ꯑꯁ ꯃꯌꯥꯝ ꯋꯥꯔꯦ ꯉꯁꯤꯗꯤ ꯀꯩꯅꯣ ꯀꯩꯝꯇ ꯆꯥꯁꯟꯕꯁꯨ ꯅꯠꯇꯦ
ꯃꯌꯥꯝ ꯉꯁꯤꯗꯤ ꯉꯥꯛꯄꯤꯔꯣ ꯀꯩꯅꯣ ꯈꯪꯗꯦ ꯑꯩ ꯉꯁꯤ ꯀꯩꯁꯨ ꯆꯥꯕ ꯉꯝꯗꯦ ꯀꯩꯁꯨ ꯆꯥꯕ ꯅꯠꯇꯦ ꯑꯌꯨꯛꯇ ꯈꯪꯗꯦ ꯆꯥꯕ ꯉꯝꯗꯦ ꯉꯁꯤꯗꯤ ꯑꯗꯣ ꯃꯌꯥꯝꯒꯤ ꯑꯩꯒꯤ ꯁꯕꯁꯀ꯭ꯔꯥꯏꯕꯔ ꯚ꯭ꯌꯨꯋꯔꯁꯤꯡꯅ ꯍꯥꯏꯕꯤꯔꯛꯄ ꯏꯁꯩ ꯍꯥꯏꯕꯗꯣ ꯑꯩꯅꯗꯤ ꯍꯩꯇ ꯍꯥꯏꯖꯕꯅꯤ ꯑꯗꯣ ꯑꯩꯅ ꯃꯃꯥꯡꯗ ꯁꯕꯁꯀ꯭ꯔꯥꯏꯕꯔ ꯚ꯭ꯌꯨꯋꯔꯁꯤꯡꯅ ꯍꯥꯏꯕꯒ ꯂꯣꯏ ꯇꯧꯅꯤ ꯍꯥꯏꯗꯣꯛꯈ꯭ꯔꯦꯕꯀꯣ ꯑꯗꯨꯒꯤ ꯑꯗꯨꯃꯥꯏꯅ ꯍꯥꯏꯈ꯭ꯔꯒ ꯇꯧꯁꯨ ꯇꯧꯕꯤꯗꯦꯅ ꯍꯥꯏꯔꯛꯑꯦ ꯑꯗꯣ ꯃꯇꯦꯛ ꯑꯃꯈꯛ ꯑꯣꯏꯅ ꯁꯛꯑꯝꯒꯦ ꯑꯗꯨꯒ ꯑꯩꯅ ꯇꯧꯕ ꯉꯝꯃꯣꯏꯗꯕ ꯊꯕꯛ ꯑꯣꯏꯔꯒꯗꯤ ꯑꯩ ꯉꯝꯃꯣꯏ ꯑꯗꯣ ꯃꯊꯪꯗꯒꯤ ꯑꯩꯅ ꯉꯝꯒꯗꯕ ꯊꯕꯛ ꯑꯣꯏꯅ ꯍꯥꯏꯕꯤꯔꯛꯑꯣ ꯑꯗꯨꯗꯤ ꯏꯁꯩ ꯃꯇꯦꯛ ꯑꯃ ꯁꯛꯑꯝꯒꯦ ꯀꯩ ꯁꯛꯅꯤ ꯍꯣꯏ ꯗꯥꯔꯕꯤꯟꯒꯤ ꯃꯇꯦꯛ ꯑꯃ ꯁꯛꯑꯝꯒꯦ ꯃꯇꯝꯒꯤ ꯁꯥꯐꯨꯅ ꯍꯨꯝꯈ꯭ꯔꯕ ꯅꯪꯒꯤ ꯊꯃꯣꯏꯕꯨ ꯀꯅꯥꯗ ꯇꯥꯏꯅꯔꯨꯒꯅꯤ ꯋꯥꯀꯠꯐꯝ ꯂꯩꯇ꯭ꯔꯕꯗ ꯅꯪꯒꯤ ꯄꯨꯟꯁꯤꯅꯕꯨ ꯌꯥꯏꯐꯒꯅꯤ ꯈꯜꯂꯕ ꯆꯠꯈꯔꯣ ꯂꯥꯞꯅ ꯅꯤꯡꯖꯕ ꯃꯥꯒꯤ ꯃꯅꯥꯛꯇ ꯃꯌꯥꯝ ꯁ꯭ꯋꯥꯏꯗ ꯂꯣꯏꯁꯤꯜꯂꯒꯦ ꯃꯤꯒꯤ ꯃꯌꯨꯝꯅꯦꯕꯀꯣ ꯑꯗꯨꯅ ꯏꯁꯨ ꯏꯀꯥꯏ ꯑꯗꯨꯅ ꯃꯌꯥꯝ ꯁ꯭ꯋꯥꯏꯗ ꯂꯣꯏꯁꯤꯜꯂꯒꯦ ꯕꯥꯏ ꯕꯥꯏ